ꯁꯤꯒꯤ ꯚꯤꯗꯤꯑꯣꯁꯦ ꯑꯩꯈꯣꯏꯒꯤ ꯂꯛꯀꯤ ꯗꯦꯖꯀꯤ ꯃꯇꯥꯡꯗꯅꯦ, ꯔꯥꯁꯤꯒꯤ ꯃꯇꯨꯡ ꯏꯟꯅ꯫ ꯔꯥꯁꯤꯒꯤ ꯃꯇꯨꯡ ꯏꯟꯅ ꯀꯔꯝꯕ ꯅꯨꯃꯤꯠꯁꯦ ꯑꯩꯉꯣꯟꯗ ꯆꯥꯟꯅꯒꯦ ꯍꯥꯏꯕꯗꯣ, ꯑꯗꯨꯗꯣ ꯍꯥꯏꯐꯦꯠꯇꯪ ꯈꯪꯃꯤꯟꯅꯁꯤ꯫ ꯑꯗꯣ ꯁꯤꯗ ꯄꯤꯗꯣꯔꯤꯕ ꯅꯨꯃꯤꯠꯉꯩꯁꯦ ꯑꯩꯈꯣꯏꯅ ꯁꯤꯖꯤꯟꯅꯕꯤꯕ ꯌꯥꯏꯀꯣ, ꯃꯐꯝ ꯆꯥꯅ ꯐꯖꯅ ꯁꯤꯖꯤꯟꯅꯕꯤꯕ ꯌꯥꯏ ꯍꯥꯏꯔꯒꯗꯤ ꯀꯃꯥꯏꯅꯅꯣ ꯍꯥꯏ ꯀꯥꯟꯁꯤꯗ, ꯑꯩ ꯊꯕꯛ ꯑꯃ ꯍꯧꯗꯣꯏꯅꯦꯀꯣ, ꯑꯩꯒꯤ ꯀꯔꯤꯌꯔꯒꯤ ꯑꯣꯏꯅ, ꯑꯩꯒꯤ ꯑꯣꯏꯅ ꯍꯥꯏ ꯇꯥꯔꯒꯗꯤ ꯗꯨꯀꯥꯟꯃꯛꯇ ꯍꯥꯡꯗꯣꯏꯅꯦ, ꯅꯠꯇ꯭ꯔꯒ ꯑꯩꯒꯤ ꯕꯤꯖꯤꯅꯦꯁ ꯃꯆꯥ ꯑꯃ ꯇꯧꯗꯣꯏꯅꯦ ꯍꯥꯏꯔꯒꯗꯤ ꯁꯤꯒꯤ ꯅꯨꯃꯤꯠꯀꯨꯝꯕꯁꯤꯗ ꯑꯩꯈꯣꯏꯅ ꯍꯧꯕꯤꯕ ꯑꯃ ꯌꯥꯏꯀꯣ꯫ ꯑꯗꯨꯒ ꯑꯦꯛꯖꯥꯝꯒꯤ ꯐꯣꯔꯝ ꯊꯥꯖꯤꯟꯕ ꯍꯥꯏꯔꯁꯦꯕ, ꯍꯥꯏꯗꯤ ꯑꯦꯛꯖꯥꯝ, ꯊꯕꯛꯀꯤ ꯑꯦꯛꯖꯥꯝꯒꯤ ꯐꯣꯔꯝ ꯊꯥꯖꯤꯟꯕ ꯍꯥꯏꯔꯁꯤꯅꯦꯀꯣ꯫ ꯁꯤꯒꯤ ꯅꯨꯃꯤꯠꯀꯨꯝꯕꯁꯤꯗ, ꯍꯥꯏꯗꯤ ꯐꯣꯔꯝ ꯂꯧꯕ ꯅꯠꯇ꯭ꯔꯒ ꯐꯣꯔꯝ ꯊꯥꯖꯤꯟꯕꯒꯨꯝꯕ ꯅꯨꯃꯤꯠꯁꯦ ꯌꯦꯡꯉꯒ ꯑꯗꯨꯝꯕꯁꯨ ꯇꯧꯕꯤꯕ ꯌꯥꯔꯦꯀꯣ꯫ ꯑꯗꯨꯒ ꯂꯝ ꯆꯠꯄ ꯍꯥꯏꯔꯁꯤꯅꯦꯀꯣ, ꯌꯨꯝꯗꯒꯤ ꯆꯠꯊꯣꯛꯄ ꯃꯇꯝꯗ ꯅꯨꯃꯤꯠ ꯑꯐꯕ ꯈꯜꯂꯒ, ꯅꯨꯃꯤꯠ ꯑꯐꯕ ꯊꯤꯔꯒ, ꯁꯤꯗ ꯄꯤꯗꯣꯔꯤꯕ ꯅꯨꯃꯤꯠꯉꯩꯁꯦ ꯁꯤꯗ ꯁꯤꯖꯤꯟꯅꯕꯤꯕ ꯌꯥꯏ꯫ ꯑꯗꯨꯒ ꯁꯤꯅ ꯑꯦꯛꯖꯥꯝꯄꯜ ꯃꯆꯥ ꯃꯆꯥ ꯑꯃꯅꯤ ꯈꯛꯇꯪꯅꯦ ꯑꯩꯅ ꯄꯤꯔꯤꯁꯦ, ꯁꯤ ꯈꯛꯇꯪ ꯅꯠꯇꯦꯀꯣ, ꯑꯇꯣꯞꯄ ꯇꯧꯕ ꯌꯥꯕ ꯃꯌꯥꯝ, ꯒꯥꯔꯤ ꯂꯩꯕ ꯍꯥꯏꯔꯁꯤꯅꯦꯀꯣ, ꯑꯩꯒꯤ ꯑꯣꯏꯅ ꯒꯥꯔꯤ ꯂꯩꯕ ꯅꯠꯇ꯭ꯔꯒ ꯑꯩꯉꯣꯟꯗ ꯑꯩꯅ ꯄꯣꯠ ꯑꯆꯧꯕ ꯑꯃ ꯂꯦꯞꯀꯦ ꯍꯥꯏꯔꯒꯗꯤ ꯁꯤꯒꯤ ꯅꯨꯃꯤꯠꯁꯦ ꯌꯦꯡꯉꯒ ꯑꯩꯈꯣꯏꯅ ꯁꯤꯒꯤ ꯅꯨꯃꯤꯠꯁꯤꯗ ꯇꯧꯕꯤꯕ ꯌꯥꯏꯀꯣ꯫ ꯑꯗꯣ ꯍꯧꯖꯤꯛ ꯌꯦꯡꯃꯤꯟꯅꯔꯁꯦ ꯃꯌꯥꯝ, ꯍꯥꯏꯗꯤ ꯑꯩꯒꯤ ꯑꯣꯏꯅ ꯀꯔꯝꯕ ꯅꯨꯃꯤꯠꯁꯦ ꯐꯒꯦ ꯍꯥꯏꯕꯗꯣ, ꯍꯥꯏꯗꯤ ꯔꯥꯁꯤꯁꯦ ꯉꯁꯥꯏꯒꯤ ꯃꯦꯁꯀꯤꯁꯨ ꯇꯣꯉꯥꯜꯂꯛꯀꯅꯤ, ꯕ꯭ꯔꯤꯁꯒꯤꯁꯨ ꯇꯣꯉꯥꯜꯂꯛꯀꯅꯤꯀꯣ꯫ ꯑꯗꯨꯗꯨꯅ ꯁꯤꯗ ꯄꯤꯔꯛꯏꯕ ꯅꯨꯃꯤꯠꯉꯩꯁꯦ ꯍꯥꯏꯐꯦꯠꯇꯪ ꯅꯤꯡꯁꯤꯡꯕꯤꯔꯣ ꯃꯌꯥꯝ꯫ ꯈ꯭ꯋꯥꯏ ꯑꯍꯥꯟꯕꯒꯤ ꯔꯥꯁꯤ ꯑꯦꯔꯤꯁꯀꯤꯀꯣ, ꯃꯦꯁ ꯔꯥꯁꯤꯒꯤꯀꯣ꯫ ꯑꯗꯣ ꯔꯥꯁꯤꯁꯦ ꯑꯩꯈꯣꯏꯒꯤ ꯀꯨꯊꯤꯒꯤ ꯔꯥꯁꯤꯗ ꯑꯣꯏꯅ ꯂꯧꯕꯤꯌꯨꯀꯣ꯫ ꯑꯗꯣ ꯁꯤꯗ ꯃꯦꯁ ꯔꯥꯁꯤꯒꯤꯁꯦ ꯑꯍꯥꯟꯕꯗ ꯌꯦꯡꯃꯤꯟꯅꯔꯁꯤꯀꯣ꯫ ꯇ꯭ꯋꯤꯁꯗꯦꯅꯦ, ꯁꯦꯇꯔꯗꯦꯅꯦ, ꯐ꯭ꯔꯥꯏꯗꯦꯅꯦ ꯂꯩꯀꯣ꯫ ꯂꯩꯕꯥꯛꯄꯣꯛꯄꯅꯦ, ꯊꯥꯡꯖꯅꯦ, ꯏꯔꯥꯏꯅꯦ꯫ ꯅꯨꯃꯤꯠ ꯑꯐꯕ ꯃꯉꯣꯟꯗ ꯄꯤꯔꯤꯁꯦ ꯅꯨꯃꯤꯠ 3ꯅꯤꯀꯣ꯫ ꯅꯨꯃꯤꯠ 3ꯅꯤ ꯀꯩꯅꯣ ꯂꯩꯔꯦ꯫ ꯑꯗꯨꯒ ꯕ꯭ꯔꯤꯁꯒꯤꯅ ꯅꯤꯡꯊꯧꯀꯥꯕꯒ ꯏꯔꯥꯏꯒ ꯊꯥꯡꯖꯒ꯫ ꯕ꯭ꯔꯤꯁ ꯔꯥꯁꯤꯒꯤꯅ ꯃꯟꯗꯦꯅꯦ, ꯐ꯭ꯔꯥꯏꯗꯦꯅꯦ, ꯁꯦꯇꯔꯗꯦꯅꯦꯀꯣ꯫ ꯑꯗꯣ ꯁꯤꯗꯅ ꯃꯥꯒꯤꯁꯨ ꯅꯨꯃꯤꯠ 3 ꯂꯩꯔꯦ꯫ ꯃꯃꯥꯡꯒꯤ ꯑꯦꯔꯤꯁꯀꯤꯗꯁꯨ ꯅꯨꯃꯤꯠ 3, ꯑꯗꯨꯒ ꯀꯩꯅꯣꯒꯤꯗꯁꯨ ꯅꯨꯃꯤꯠ 3꯫ ꯖꯦꯃꯤꯅꯤꯒꯤꯅ ꯁꯤꯗ ꯃꯟꯗꯦꯅꯦ, ꯋꯦꯅꯁꯗꯦ, ꯊꯔꯁꯗꯦꯀꯣ꯫ ꯃꯤꯊꯨꯟ ꯔꯥꯁꯤꯒꯤ ꯅꯤꯡꯊꯧꯀꯥꯕꯅꯦ, ꯌꯨꯝꯁꯀꯩꯁꯅꯦ, ꯁꯒꯣꯜꯁꯦꯟꯅꯦ꯫ ꯁꯤ ꯍꯥꯏꯐꯦꯠꯇꯪ ꯑꯩꯒꯤ ꯀꯩꯅꯣꯝꯗ ꯏꯊꯣꯛꯑꯒ ꯊꯝꯒꯦꯁꯨ ꯊꯝꯕꯤꯍꯧꯔꯣꯀꯣ꯫ ꯑꯩꯅ ꯁꯨꯃꯥꯏꯅ ꯍꯥꯏꯗꯤ ꯍꯥꯡꯗꯣꯛꯑꯒ ꯑꯗꯨꯝ ꯌꯦꯡꯗ꯭ꯔꯒꯁꯨ ꯀꯣꯟꯅ꯫ ꯑꯗꯣ ꯃꯊꯪꯒꯤꯁꯤꯅ ꯀꯦꯟꯁꯔ, ꯀꯔꯀꯠ꯫ ꯀꯔꯀꯠꯀꯤꯁꯤꯅ ꯑꯩꯈꯣꯏꯒꯤ ꯅꯨꯃꯤꯠ 4ꯅꯤ ꯁꯨꯔꯦ ꯃꯥꯒꯤꯁꯤꯅ꯫ ꯂꯩꯕꯥꯛꯄꯣꯛꯄ, ꯏꯔꯥꯏ, ꯁꯒꯣꯜꯁꯦꯟ, ꯅꯣꯡꯃꯥꯏꯖꯤꯡꯀꯣ꯫ ꯅꯨꯃꯤꯠ ꯑꯐꯕꯁꯦ ꯃꯉꯣꯟꯗ ꯂꯩꯕꯥꯛꯄꯣꯛꯄꯅꯦ, ꯏꯔꯥꯏꯅꯦ, ꯁꯒꯣꯜꯁꯦꯟꯅꯦ, ꯅꯣꯡꯃꯥꯏꯖꯤꯡꯅꯦ꯫ ꯃꯊꯪꯒꯤ ꯔꯥꯁꯤ ꯁꯤꯡꯍ ꯔꯥꯁꯤꯀꯣ꯫ ꯁꯤꯡꯍ ꯔꯥꯁꯤꯒꯤꯁꯤꯅ ꯑꯃꯨꯛ ꯂꯩꯕꯥꯛꯄꯣꯛꯄ, ꯏꯔꯥꯏ, ꯅꯣꯡꯃꯥꯏꯖꯤꯡ꯫ ꯁꯤ ꯉꯔꯥꯁꯤꯒꯤꯁꯦ ꯇ꯭ꯋꯤꯁꯗꯦ, ꯐ꯭ꯔꯥꯏꯗꯦ, ꯁꯟꯗꯦꯀꯣ, ꯅꯨꯃꯤꯠ 3ꯅꯤ ꯃꯥꯒꯤꯁꯨ ꯍꯞꯇꯥ ꯑꯃꯗ ꯄꯤꯔꯤꯁꯦ, ꯅꯨꯃꯤꯠ ꯑꯐꯕ ꯁꯨꯝ꯫ ꯑꯗꯣ ꯃꯊꯪꯒꯤ ꯀꯩꯅꯥꯒꯤꯀꯣ, ꯀꯩꯅꯥꯒꯤꯗꯅ ꯅꯤꯡꯊꯧꯀꯥꯕꯅꯦ, ꯌꯨꯝꯁꯀꯩꯁꯅꯦ, ꯑꯗꯨꯒ ꯁꯒꯣꯜꯁꯦꯟꯒ, ꯃꯟꯗꯦ, ꯋꯦꯅꯁꯗꯦ, ꯊꯔꯁꯗꯦꯀꯣ, ꯀꯩꯅꯥꯒꯤ, ꯚꯔꯒꯣꯉꯩꯒꯤꯀꯣ꯫ ꯑꯗꯣ ꯁꯤ ꯏꯊꯣꯛꯄꯤꯍꯧꯔꯣ ꯑꯗꯨꯝ ꯌꯦꯡꯉꯒꯀꯣ꯫ ꯑꯗꯣ ꯃꯊꯪꯒꯤ ꯚꯔꯒꯣꯒꯤ ꯃꯇꯨꯡꯗ ꯇꯨꯂꯥꯀꯣ, ꯂꯤꯕ꯭ꯔꯥꯀꯣ꯫ ꯂꯤꯕ꯭ꯔꯥꯁꯤꯁꯨ ꯑꯃꯨꯛ ꯁꯟꯗꯦ, ꯃꯟꯗꯦ, ꯇ꯭ꯋꯤꯁꯗꯦ, ꯃꯥꯒꯤꯅ ꯈꯔ ꯁꯝꯅꯔꯒ ꯂꯩꯔꯦ, ꯍꯥꯏꯗꯤ ꯂꯥꯏꯁꯨ ꯂꯥꯏꯔꯅꯤ, ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯍꯥꯏꯗꯤ ꯊꯪꯅꯅ ꯂꯩꯔꯦ ꯅꯨꯃꯤꯠ 3ꯅꯤꯁꯦꯀꯣ꯫ ꯁꯤꯒꯤ ꯅꯨꯃꯤꯠ 3ꯅꯤꯁꯤꯗ ꯑꯗꯨꯝ ꯇꯧꯕꯤꯕ ꯌꯥꯏꯀꯣ, ꯑꯩꯅ ꯀꯩꯅꯣꯝ ꯇꯧꯒꯦ ꯍꯥꯏꯔꯒꯗꯤ꯫ ꯑꯗꯣ ꯃꯊꯪꯒꯤ ꯕ꯭ꯔꯤꯆꯤꯛꯀꯣ, ꯁ꯭ꯀꯣꯔꯄꯤꯌꯣ꯫ ꯁ꯭ꯀꯣꯔꯄꯤꯌꯣꯒꯤꯁꯨ ꯁꯟꯗꯦ, ꯃꯟꯗꯦ, ꯇ꯭ꯋꯤꯁꯗꯦ, ꯊꯔꯁꯗꯦ, ꯃꯥꯒꯤꯅ ꯅꯨꯃꯤꯠ 4ꯅꯤ ꯄꯤꯔꯦꯀꯣ꯫ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯁꯒꯣꯜꯁꯦꯟ, ꯅꯨꯃꯤꯠ 3ꯅꯤ ꯑꯃꯅ ꯊꯪꯅꯔꯦ, ꯑꯃꯅ ꯅꯣꯡꯃ ꯀꯥꯜꯂꯒ ꯂꯩꯔꯦꯀꯣ꯫ ꯁꯤꯁꯨ ꯅꯤꯡꯁꯤꯡꯕꯗ ꯑꯗꯨꯝ ꯂꯥꯏꯔꯅꯤ꯫ ꯁꯦꯖꯤꯇꯦꯔꯤꯌꯁꯀꯣ, ꯙꯅꯨꯒꯤꯅ ꯋꯦꯅꯁꯗꯦ, ꯊꯔꯁꯗꯦ, ꯐ꯭ꯔꯥꯏꯗꯦꯀꯣ, ꯌꯨꯝꯁꯀꯩꯁ, ꯁꯒꯣꯜꯁꯦꯟ, ꯏꯔꯥꯏ꯫ ꯙꯅꯨ ꯔꯥꯁꯤꯒꯤ ꯅꯨꯃꯤꯠ 3ꯅꯤꯀꯣ, ꯍꯞꯇꯥ ꯑꯃꯗ ꯄꯤꯔꯤꯁꯦ, ꯅꯨꯃꯤꯠ ꯑꯐꯕꯁꯦ, ꯑꯃꯨꯛ ꯍꯦꯟꯅ ꯐꯕ ꯅꯨꯃꯤꯠ ꯄꯤꯕꯁꯦ꯫ ꯑꯗꯣ ꯃꯊꯪꯒꯤ ꯀꯦꯄ꯭ꯔꯤꯀꯣꯟꯀꯣ, ꯃꯀꯔ꯫ ꯃꯀꯔꯒꯤꯅ ꯐ꯭ꯔꯥꯏꯗꯦ, ꯇ꯭ꯋꯤꯁꯗꯦ, ꯁꯦꯇꯔꯗꯦ, ꯏꯔꯥꯏꯅꯦ, ꯂꯩꯕꯥꯛꯄꯣꯛꯄꯅꯦ, ꯊꯥꯡꯖꯅꯦ, ꯃꯀꯔ ꯔꯥꯁꯤꯒꯤꯁꯦ꯫ ꯑꯗꯣ ꯃꯥꯒꯤꯁꯨ ꯅꯨꯃꯤꯠ 3ꯅꯤ, ꯅꯨꯃꯤꯠ 4ꯅꯤ ꯄꯤꯈꯤꯕꯗꯣ, ꯔꯥꯁꯤ ꯑꯃꯅꯤ, ꯔꯥꯁꯤ ꯑꯅꯤ, ꯑꯗꯨꯃꯥꯏꯅ ꯑꯅꯤ ꯑꯍꯨꯝ ꯑꯣꯏꯔꯦꯀꯣ꯫ ꯁꯤꯒ ꯑꯦꯀ꯭ꯋꯦꯔꯤꯌꯁꯀꯤꯁꯨ ꯀꯨꯝꯕꯀꯣ, ꯀꯨꯝꯕꯒꯤꯁꯨ ꯃꯟꯗꯦꯅꯦ, ꯇ꯭ꯋꯤꯁꯗꯦꯅꯦ, ꯊꯔꯁꯗꯦꯅꯦ, ꯐ꯭ꯔꯥꯏꯗꯦꯅꯦꯀꯣ꯫ ꯅꯤꯡꯊꯧꯀꯥꯕ, ꯂꯩꯕꯥꯛꯄꯣꯛꯄ ꯑꯃ ꯂꯩꯔꯦꯀꯣ, ꯅꯤꯡꯊꯧꯀꯥꯕ, ꯂꯩꯕꯥꯛꯄꯣꯛꯄ, ꯁꯒꯣꯜꯁꯦꯟ, ꯏꯔꯥꯏ꯫ ꯁꯤꯁꯨ ꯌꯥꯝ ꯂꯥꯏꯔꯅꯤ ꯑꯗꯨꯝ, ꯍꯥꯏꯗꯤ ꯅꯤꯡꯁꯤꯡꯕꯗ꯫ ꯂꯥꯁꯀꯤ ꯄꯤꯁꯦꯁ ꯃꯤꯟꯅꯀꯣ, ꯃꯤꯟꯅꯁꯦ ꯁꯟꯗꯦ, ꯇ꯭ꯋꯤꯁꯗꯦ, ꯊꯔꯁꯗꯦ, ꯅꯣꯡꯃꯥꯏꯖꯤꯡꯅꯦ, ꯂꯩꯕꯥꯛꯄꯣꯛꯄꯅꯦ, ꯁꯒꯣꯜꯁꯦꯟꯅꯦꯀꯣ꯫ ꯃꯥꯒꯤꯅ ꯅꯨꯃꯤꯠꯁꯤꯗ, ꯍꯥꯏꯗꯤ ꯀꯩꯅꯣ, ꯑꯩꯈꯣꯏ ꯃꯤꯟꯅ ꯔꯥꯁꯤꯒꯤꯁꯦ ꯅꯣꯡꯃꯥꯏꯖꯤꯡ, ꯂꯩꯕꯥꯛꯄꯣꯛꯄ, ꯁꯒꯣꯜꯁꯦꯟ꯫ ꯑꯗꯣ ꯁꯤꯗ ꯂꯩꯔꯦ ꯑꯩꯈꯣꯏꯒꯤ ꯉꯁꯤꯒꯤ ꯔꯥꯁꯤꯒꯤ ꯃꯇꯨꯡ ꯏꯟꯅ, ꯍꯥꯏꯗꯤ ꯑꯐꯕ ꯅꯨꯃꯤꯠꯁꯦꯀꯣ꯫ ꯑꯗꯨꯝ ꯂꯣꯏꯅꯃꯛ ꯂꯩꯀꯣ, ꯅꯨꯃꯤꯠꯇꯒꯤ, ꯅꯝꯕꯔꯁꯇꯒꯤ ꯑꯗꯨꯝ ꯇꯞ ꯇꯞꯅ ꯑꯗꯨꯝ ꯁꯤꯌꯔ ꯇꯧꯖꯔꯛꯀꯦ ꯃꯌꯥꯝꯗ꯫ Thank you.